ꯍꯋꯥꯏ ꯊꯥꯕ ꯍꯩꯇꯕ ꯃꯤꯁꯤꯡ ꯍꯩꯖꯤꯜꯍꯧꯔꯣ, ꯑꯩꯅ ꯇꯥꯛꯄꯤꯔꯤ꯫ ꯑꯆꯥ, ꯃꯥ ꯀꯩꯅꯣꯅꯦ꯫ ꯍꯦꯜꯂꯣ ꯑꯦꯕ꯭ꯔꯤꯋꯥꯟ, ꯃꯌꯥꯝ ꯀꯃꯥꯏ ꯀꯃꯥꯏ ꯇꯧꯅꯔꯤꯒꯦ? ꯑꯗꯨꯒ ꯒꯨꯗ ꯑꯥꯐꯇꯔꯅꯨꯟ꯫ ꯑꯗꯨꯒ ꯃꯌꯥꯝ ꯉꯁꯤꯁꯨ ꯕ꯭ꯂꯣꯒ ꯑꯃ ꯄꯨꯗꯨꯅ ꯂꯥꯛꯆꯔꯦꯕꯀꯣ꯫ ꯑꯗꯣ ꯉꯁꯤꯒꯤ ꯕ꯭ꯂꯣꯒꯁꯤꯅ ꯑꯩꯈꯣꯏꯒꯤ ꯏꯪꯈꯣꯜꯒꯤ, ꯍꯥꯏꯗꯤ ꯑꯩꯈꯣꯏ ꯏꯪꯈꯣꯜꯗ ꯄꯣꯠ ꯆꯩ ꯊꯥꯕꯁꯤꯡꯗꯣ ꯑꯗꯨ ꯃꯌꯥꯝ ꯇꯧꯖꯔꯛꯇꯣꯏꯅꯤ꯫ ꯑꯩꯈꯣꯏꯅ ꯉꯁꯤ ꯀꯩꯀꯩ ꯊꯥꯏ ꯊꯥꯗꯦ ꯍꯥꯏꯕꯗꯣꯀꯣ꯫ ꯑꯗꯣ ꯑꯩꯗꯤ ꯏꯪꯈꯣꯜꯗ ꯆꯠꯇ꯭ꯔꯤ, ꯅꯨꯡꯊꯤꯟꯒꯤ ꯊꯕꯛ ꯂꯣꯏꯁꯤꯟꯅ ꯂꯩꯔꯝꯕꯅꯦꯕꯀꯣ꯫ ꯑꯩꯈꯣꯏ ꯃꯃꯥꯗꯤ ꯆꯠꯈ꯭ꯔꯦ ꯉꯁꯥꯏꯅ꯫ ꯑꯗꯨꯅ ꯑꯩꯅ ꯊꯕꯛ ꯂꯣꯏꯁꯤꯜꯂꯒ ꯆꯥ ꯂꯣꯜꯂꯒ ꯄꯨꯔꯒ ꯆꯠꯇꯣꯏꯅꯦꯕꯀꯣ꯫ ꯑꯗꯣ ꯍꯧꯖꯤꯛ ꯑꯩ ꯆꯥ ꯂꯣꯜꯂꯨꯔꯅꯤ, ꯑꯗꯨꯒ ꯄꯨꯔꯒ ꯆꯠꯂꯅꯤ꯫ ꯑꯗꯨꯗꯤ ꯃꯌꯥꯝ ꯕ꯭ꯂꯣꯒꯁꯦ ꯑꯗꯨꯝ ꯃꯈꯥ ꯇꯥꯅ ꯌꯦꯡꯃꯤꯟꯅꯔꯁꯤ꯫ ꯑꯩꯈꯣꯏ ꯁꯤꯒ ꯆꯥ ꯂꯩꯖꯔꯦ꯫ ꯑꯩꯈꯣꯏꯗꯤ ꯆꯉꯥꯡꯇꯅꯦꯕꯀꯣ꯫ ꯑꯩꯈꯣꯏ ꯃꯃꯥ ꯍꯣꯏ ꯁꯪꯒꯣꯝ ꯆꯥ ꯊꯛꯇꯦ꯫ ꯑꯗꯣ ꯑꯩꯗꯤ ꯑꯗꯨꯝ ꯃꯔꯛ ꯃꯔꯛꯇ ꯊꯛꯏ꯫ ꯑꯗꯨꯁꯨ ꯑꯩꯁꯨ ꯑꯗꯨꯝ ꯌꯥꯝ ꯊꯛꯇ꯭ꯔꯦ, ꯃꯃꯥꯏ ꯊꯛꯇ꯭ꯔꯕꯅꯤ꯫ ꯀꯩꯅꯣ ꯍꯥꯏꯗꯤ ꯑꯃꯨꯛ ꯇꯣꯉꯥꯟꯅ ꯂꯣꯟꯕꯗꯣ ꯑꯗꯨꯝ ꯇꯜꯂꯦꯕꯀꯣ꯫ ꯆꯥ ꯂꯣꯟꯅ ꯁꯤꯒ ꯂꯩꯖꯔꯦ꯫ ꯑꯗꯨꯒ ꯁꯤꯒꯤ ꯇꯟꯁꯤꯀꯣ, ꯑꯌꯨꯛꯇ ꯑꯩꯈꯣꯏ ꯄꯨꯔꯤ ꯍꯧꯋꯦꯕꯀꯣ, ꯕ꯭ꯔꯦꯛꯐꯥꯁꯀꯤ꯫ ꯑꯗꯣ ꯃꯆꯥꯊꯣꯏꯒꯤ ꯍꯣꯠꯀꯦꯁꯇ ꯃꯥ ꯑꯃꯈꯛ ꯆꯥꯕꯗ ꯂꯦꯝꯍꯧꯔꯦ, ꯑꯗꯣ ꯍꯥꯞꯅ ꯊꯝꯍꯧꯕꯅꯦꯕ꯫ ꯑꯗꯣ ꯄꯨꯔ ꯆꯠꯄꯤꯔꯦ꯫ ꯃꯆꯥꯊꯣꯏꯁꯨ ꯂꯧꯕꯨꯛꯇ ꯂꯩꯔꯤ, ꯃꯥꯁꯨ ꯏꯕꯦꯟꯅꯤꯅ ꯃꯥꯒꯤꯁꯨ ꯆꯥ ꯇꯦꯡꯀꯣꯠ ꯑꯃ ꯍꯥꯞꯄꯤꯅꯤ꯫ ꯍꯩ! ꯑꯗꯣ ꯍꯣꯏ, ꯃꯥꯒꯤ ꯑꯃꯨꯛ ꯄꯨꯔꯛꯇꯦ ꯍꯥꯏꯅ ꯑꯗꯨꯃꯨꯛ ꯂꯥꯟꯅꯗꯣꯏꯅꯦꯕ꯫ ꯑꯥꯗ ꯂꯩ ꯑꯗꯨ ꯃꯌꯥꯡ ꯃꯆꯥ ꯑꯃꯒ ꯋꯥꯔꯤ ꯁꯥꯟꯅꯔꯤ꯫ ꯑꯩꯈꯣꯏ ꯏꯪꯈꯣꯜꯁꯦ ꯌꯥꯝꯗꯦꯗ, ꯈꯖꯤꯛ ꯈꯛꯇꯪ ꯎꯔꯤꯅꯤ꯫ ꯆꯥꯊꯣꯏ! ꯆꯥ ꯊꯛꯑꯣ ꯂꯥꯎ꯫ ꯅꯪ ꯀꯅꯥ ꯗꯤꯗꯤꯒ ꯋꯥꯔꯤ ꯁꯥꯟꯅꯩꯔꯣ? ꯁꯤꯒ ꯂꯥꯛꯑꯣ, ꯁꯤꯒꯅ ꯐꯔꯦ꯫ ꯂꯥꯛꯑꯣ, ꯂꯥꯛꯑꯣ, ꯂꯥꯛꯑꯣ꯫ ꯃꯊꯛꯇꯅ ꯌꯣꯡꯆꯥꯛ ꯂꯩꯔꯦ꯫ ꯁꯣꯝꯗꯁꯨ ꯌꯣꯡꯆꯥꯛ ꯄꯥꯝꯕꯤ ꯑꯃ ꯂꯩ꯫ ꯁꯤ ꯌꯥꯝ ꯄꯥꯟꯗꯦ, ꯁꯤꯗꯤ ꯌꯥꯝ ꯄꯥꯟꯕꯅꯤ꯫ ꯂꯥ, ꯂꯥ, ꯂꯥ꯫ ꯁꯤꯅ ꯃꯆꯥꯊꯣꯏꯁꯦ ꯂꯩꯔꯁꯦ꯫ ꯔꯥꯖꯥ꯫ ꯕꯤꯁꯀꯨꯠ ꯂꯧꯔꯣ, ꯄꯥ꯫ ꯁꯦ꯫ ꯇꯞ ꯇꯞꯅ ꯍꯩ꯫ ꯈꯔ ꯀꯩꯅꯣ ꯆꯠꯈꯤ꯫ ꯑꯅꯤ ꯑꯃ ꯍꯦꯛꯄꯗ ꯑꯩꯅ ꯑꯗꯨꯝ ꯍꯣꯡ ꯍꯣꯡꯅꯅꯦ꯫ ꯁꯤꯒꯅ ꯐꯗꯤꯒꯣꯝ ꯊꯥꯗꯣꯏꯅꯦ, ꯁꯤ ꯑꯄꯥꯛꯄꯁꯤꯅ꯫ ꯁꯤꯒꯅ ꯃꯣꯔꯣꯛ, ꯃꯣꯔꯣꯛ ꯑꯁꯥꯡꯕꯤ꯫ ꯁꯤ ꯍꯪꯒꯥꯝꯁꯤꯡꯁꯤꯗꯤ ꯑꯥꯔꯣꯏꯗꯕ ꯍꯪꯒꯥꯝꯅꯤ꯫ ꯁꯤꯅ ꯑꯣꯜꯂꯦ ꯍꯥꯏꯔꯣ, ꯃꯃꯥ? ꯕꯟꯗꯥꯀꯣꯕꯤ꯫ ꯁꯤꯅ ꯀꯣꯕꯤ꯫ ꯁꯤꯒꯁꯨ ꯃꯣꯔꯣꯛ ꯂꯩꯔꯦ꯫ ꯁꯤꯅ ꯃꯥꯏꯔꯦꯟ꯫ ꯑꯁꯤꯁꯨꯔꯣ? ꯑꯁꯤꯁꯨ ꯀꯣꯕꯤ꯫ ꯑꯣꯜ ꯀꯣꯕꯤ꯫ ꯑꯗꯩ ꯁꯤꯒꯩ ꯕꯣꯛꯁꯤꯅ? ꯁꯤꯒꯅ ꯃꯣꯇꯣꯔꯒꯤ, ꯁꯤꯒꯤ ꯕꯣꯛꯁꯤꯅ꯫ ꯁꯤ ꯀꯩ ꯀꯔꯥꯁꯤꯗꯤ ꯍꯋꯥꯏ ꯀꯔꯤ ꯀꯔꯥ ꯑꯣꯏꯔꯅꯤ꯫ ꯁꯤ ꯈꯛꯇꯅꯤ ꯑꯩꯈꯣꯏꯒꯤ ꯏꯪꯈꯣꯜ꯫ ꯁꯣꯝꯗꯩꯁꯤꯅ ꯗꯤꯗꯤ ꯍꯣꯏꯒꯤ, ꯍꯥꯏꯗꯤ ꯑꯩꯈꯣꯏꯒꯤꯅꯦꯕ, ꯃꯣꯏꯗ ꯑꯗꯨꯝ ꯎꯍꯜꯂꯤꯕ ꯑꯩꯈꯣꯏꯅ꯫ ꯑꯩꯈꯣꯏ ꯏꯕꯦꯟ ꯆꯥ ꯊꯛꯏ ꯑꯥꯗ꯫ ꯑꯩ ꯍꯧꯖꯤꯛ ꯁꯤꯁꯤꯡꯁꯦ ꯏꯁꯤꯡ ꯍꯥꯞꯄꯅꯤ, ꯑꯣꯜ ꯀꯣꯕꯤ, ꯑꯗꯩ ꯀꯣꯕꯤꯁꯤꯡꯁꯦ ꯏꯁꯤꯡ ꯍꯥꯞꯄꯤꯒꯅꯤ꯫ ꯃꯣꯔꯣꯛ ꯃꯥꯏꯔꯦꯟꯁꯨ ꯏꯁꯤꯡ ꯍꯥꯞꯇꯣꯏꯔꯣ, ꯃꯥ? ꯁꯤꯅ ꯃꯣꯔꯣꯛ ꯑꯁꯥꯡꯕꯤ ꯉꯥꯛꯇꯅꯤ꯫ ꯁꯤꯁꯨ ꯃꯥꯏꯔꯦꯟꯅꯤ꯫ ꯍꯧꯖꯤꯛ ꯏꯁꯤꯡ ꯍꯩꯕꯒꯤ ꯕꯥꯜꯇꯤꯟ ꯏꯁꯤꯡ ꯂꯧꯕ ꯆꯠꯂꯤ꯫ ꯑꯗꯨꯒꯁꯨ ꯇ꯭ꯔꯥꯏꯄꯣꯠꯁꯨ ꯄꯨꯔꯛ ꯂꯥꯛꯑꯅꯤꯀꯣ꯫ ꯀꯦꯃꯦꯔꯥꯁꯦ, ꯀꯦꯃꯦꯔꯥ ꯍꯥꯏꯔꯦ, ꯐꯣꯟꯁꯦ ꯂꯩꯕꯥꯛꯇ ꯊꯝꯃꯁꯨ ꯅꯨꯡꯉꯥꯏꯔꯣꯏ꯫ ꯑꯗꯨꯅ ꯀꯦꯃꯦꯔꯥ ꯁ꯭ꯇꯦꯟꯗ ꯈꯤꯟꯖꯜꯂꯒ ꯚꯤꯗꯤꯑꯣ ꯁꯦꯝꯊꯔꯅꯤ꯫ ꯌꯦꯡꯃꯤꯟꯅꯁꯤꯀꯣ ꯃꯌꯥꯝ, ꯃꯊꯪ ꯃꯊꯪ꯫ ꯁꯤꯗ ꯑꯩꯒꯤ ꯀꯦꯃꯦꯔꯥ ꯁ꯭ꯇꯦꯟ, ꯁꯤꯗ ꯃꯣꯕꯥꯏꯜꯁꯦ ꯈꯤꯟꯖꯜꯂꯅꯤ, ꯑꯗꯨꯒ ꯚꯤꯗꯤꯑꯣ ꯇꯧꯔꯅꯤ꯫ ꯀꯩꯗꯥꯗꯤ ꯑꯩꯈꯣꯏ ꯃꯃꯥꯁꯤꯁꯨ ꯁꯪꯗꯦ, ꯃꯥ ꯍꯋꯥꯏ ꯊꯥꯗꯣꯏ, ꯑꯗꯨꯅ ꯃꯥ ꯁꯪꯉꯗꯤ ꯃꯉꯣꯟꯗ ꯄꯥꯏꯍꯟꯖꯕ꯫ ꯑꯗꯨꯅ ꯁꯤꯒ ꯑꯣꯏꯅ ꯇꯧꯔꯅꯤ꯫ ꯑꯉꯥꯡꯁꯤꯒ ꯀꯌꯥꯝ ꯅꯨꯡꯉꯥꯏꯅ ꯁꯤꯠ ꯅꯥꯟꯅ ꯐꯝꯊꯔ ꯇꯧꯔꯤꯁꯦ ꯌꯦꯡꯉꯣ ꯁꯤ ꯑꯉꯥꯡꯁꯦ꯫ ꯅꯪꯗꯅꯤ ꯅꯨꯡꯉꯥꯏꯁꯦ, ꯃꯣꯕꯥꯏꯜꯒ ꯌꯦꯡꯉ ꯆꯥꯒ ꯊꯛꯇꯔ ꯂꯧꯕꯨꯛꯁꯤꯒ꯫ ꯋꯥꯎ꯫ ꯁꯤ ꯌꯦꯡꯉꯣ, ꯁꯟꯐ꯭ꯂꯥꯋꯔ ꯁꯤꯗ ꯆꯥꯕꯗ ꯅꯍꯥꯟ ꯊꯧꯅꯥꯈꯣꯡꯗꯩ ꯂꯩꯔꯛꯄꯗꯣ, ꯑꯗꯨ ꯆꯥꯕꯗ ꯁꯤ ꯐꯪꯉꯛꯏ, ꯃꯈꯨꯠꯇ ꯐꯥꯖꯤꯜꯂꯤꯁꯦ ꯌꯦꯡꯉꯣ꯫ ꯁꯤꯁꯤꯡꯁꯦ ꯏꯁꯤꯡ ꯍꯩꯕ ꯂꯣꯏꯔꯦꯕꯀꯣ꯫ ꯍꯧꯖꯤꯛ ꯑꯥꯗꯩꯁꯦ ꯑꯃꯨꯛ ꯍꯩꯔꯨꯔꯅꯤ꯫ ꯑꯥꯗꯩꯁꯦ ꯃꯣꯔꯣꯛꯁꯤꯡꯁꯨ ꯍꯩꯕꯤꯔꯦ꯫ ꯄꯥꯝꯕꯤ ꯄꯤꯛꯇ꯭ꯔꯨ ꯄꯤꯛꯇ꯭ꯔꯨ ꯄꯤꯛꯏꯕꯅꯤꯅꯀꯣ, ꯌꯥꯝ ꯍꯩꯖꯜꯂꯦ, ꯁꯤꯗꯣꯛꯈꯤꯗ꯭ꯔꯥ ꯍꯥꯏꯁꯦ ꯈꯤꯇꯪ ꯈꯤꯇꯪ ꯍꯩꯕꯤ, ꯌꯥꯝꯅꯕꯨꯗꯤ ꯍꯩꯗꯦ꯫ ꯃꯣꯏꯗꯗꯤ ꯌꯥꯝ ꯌꯥꯝ ꯍꯩꯕꯤꯗ꯫ ꯃꯣꯏꯗꯤ ꯏꯁꯤꯡ ꯌꯥꯝ ꯊꯛꯏ ꯍꯥꯏꯕꯅꯤ, ꯏꯁꯤꯡ ꯌꯥꯝ ꯆꯤꯡꯕꯅꯤ, ꯊꯛꯏ ꯀꯥꯏꯒ ꯂꯩ꯫ ꯑꯗꯨ ꯑꯥꯗꯩꯁꯦ ꯑꯃꯨꯛ ꯍꯩꯔꯨꯔꯒꯦ꯫ ꯏꯁꯤꯡ ꯍꯩꯕ ꯂꯣꯏꯔꯦꯕꯀꯣ꯫ ꯍꯧꯖꯤꯛ ꯍꯋꯥꯏ ꯑꯃꯨꯛ ꯊꯥꯔꯅꯤ꯫ ꯑꯁꯤꯁꯤꯡꯁꯦ ꯍꯥꯏꯗꯤ ꯀꯣꯕꯤ ꯀꯣꯔꯥꯡ ꯀꯩꯀꯥꯁꯤꯡꯁꯦ ꯃꯃꯥꯅ ꯉꯔꯥꯡꯅ ꯅꯍꯥꯟꯂ ꯀꯩꯅꯣ ꯊꯥꯈ꯭ꯔꯕꯅꯦꯕꯀꯣ꯫ ꯍꯧꯖꯤꯛ ꯊꯥꯗꯣꯏꯁꯤꯅ ꯍꯋꯥꯏ, ꯑꯗꯒꯤ ꯑꯥꯂꯨ, ꯑꯇꯩꯗꯤ ꯑꯩꯁꯨ ꯈꯪꯗꯦ ꯀꯩꯀꯩ ꯊꯥꯗꯣꯏꯕ꯫ ꯃꯣꯇꯣꯔꯒꯤꯁꯤꯗꯤ ꯃꯣꯇꯣꯔ ꯍꯨꯟꯗ꯭ꯔꯤ ꯃꯥꯅꯦ꯫ ꯍꯣꯏ ꯃꯥ, ꯀꯩꯅꯣꯅꯦ, ꯑꯣꯂꯥꯡꯕꯅ ꯁꯤꯒꯦꯗꯧꯔꯦ꯫ ꯅꯨꯡꯁꯥꯗꯤ ꯑꯝꯇ ꯊꯣꯛꯇꯦ, ꯁꯥꯗꯤ ꯁꯥꯕꯅ꯫ ꯑꯗꯨꯗꯤ ꯃꯌꯥꯝ ꯍꯋꯥꯏ ꯑꯃꯨꯛ ꯊꯥꯔꯨꯔꯁꯤꯀꯣ꯫ ꯁꯤꯒ ꯂꯩꯔꯦ, ꯁꯤꯗꯒꯤ ꯍꯩꯗꯣꯛꯑꯒ ꯄꯨ ꯆꯠꯇꯣꯏꯅꯤ ꯈꯔ ꯃꯆꯥꯁꯤꯒ꯫ ꯄꯤꯁꯛꯁꯦ ꯇꯧꯔꯤꯁꯦ ꯌꯦꯡꯉꯨ, ꯃꯣꯕꯥꯏꯜ ꯌꯦꯡꯉꯝꯃꯗꯤ ꯁꯣꯝꯗ ꯍꯧꯒꯟ ꯆꯠꯈ꯭ꯔꯦ꯫ ꯃꯕꯣꯛꯁꯤꯒ ꯌꯦꯠꯂꯤꯃꯤ ꯃꯥꯏꯁꯦ꯫ ꯁꯤꯒ ꯍꯋꯥꯏ ꯇꯥꯔꯤꯁꯦ ꯎꯕ꯭ꯔꯥ ꯌꯦꯡꯉꯨ꯫ ꯃꯃꯥꯅ ꯍꯥꯞꯄꯝ ꯍꯥꯞꯄꯝ ꯆꯠꯂꯦ, ꯑꯩꯁꯨ ꯁꯨꯃꯥꯏꯅ ꯌꯦꯡꯉ ꯌꯦꯡꯉ ꯊꯥꯗꯣꯏꯅꯤ꯫ ꯑꯅꯤ ꯑꯅꯤ ꯍꯥꯞꯄꯤ ꯃꯥꯅꯦ ꯃꯥꯏꯁꯦ꯫ ꯈꯨꯗꯣꯝꯕꯤ ꯑꯃꯃꯝ ꯒꯦꯞ ꯑꯣꯏ ꯃꯥꯜꯂꯦ ꯃꯥꯏꯁꯦ꯫ ꯌꯥꯝꯃꯤꯗ꯫ ꯁꯤ ꯄꯔꯦꯡꯁꯦ ꯂꯣꯏꯔꯕꯣ, ꯃꯃꯥ? ꯑꯣ꯫ ꯑꯩ ꯍꯧꯖꯤꯛ ꯊꯥꯎꯔꯅꯤ꯫ ꯁꯤꯒ ꯂꯩꯔꯦ ꯍꯋꯥꯏ ꯃꯌꯥꯝ꯫ ꯍꯋꯥꯏꯁꯦ ꯐꯖꯗ꯭ꯔꯦ ꯌꯦꯡꯉꯨ ꯀꯂꯔꯁꯦ꯫ ꯃꯌꯥꯡ ꯈꯔꯁꯨ ꯂꯥꯎꯔꯛꯏꯌꯦ ꯁꯣꯝꯗ꯫ ꯚꯤꯗꯤꯑꯣꯗ ꯌꯥꯎꯗꯣꯔꯦ, ꯚꯥꯏꯔꯦꯜ ꯑꯣꯏꯗꯣꯔꯦ ꯍꯥꯏꯅ꯫ ꯁꯤꯒ ꯂꯩꯔꯦ꯫ ꯁꯤꯒꯁꯨ ꯁꯨꯃꯥꯏꯅ ꯊꯥ ꯊꯥ ꯆꯠꯂꯤꯅꯤ꯫ ꯍꯋꯥꯏ ꯊꯥꯕ ꯍꯩꯇꯕ ꯃꯤꯁꯤꯡ ꯍꯩꯖꯤꯜꯍꯧꯔꯣ꯫ ꯑꯩꯅ ꯇꯥꯛꯄꯤꯔꯤ꯫ ꯐꯤꯁꯀ ꯌꯥꯎꯗꯕꯤꯗ ꯐ꯭ꯔꯤꯗ ꯇꯥꯛꯄꯤꯔꯤꯅꯤ ꯍꯋꯥꯏ ꯊꯥꯕ꯫ ꯁꯨꯃꯥꯏꯅ ꯊꯥꯗꯣꯏꯅꯤ ꯑꯗꯨ꯫ ꯎꯔꯦꯗꯅ ꯑꯩꯈꯣꯏ ꯀꯌꯥꯝ ꯍꯩꯌꯦ ꯑꯗꯣ ꯍꯋꯥꯏ ꯊꯥꯕ꯫ ꯏꯃꯥ, ꯑꯍꯨꯝ ꯇꯥꯊꯣꯛꯈ꯭ꯔꯦꯅꯦ ꯍꯩꯃꯟꯒꯤꯅ꯫ ꯑꯩꯈꯣꯏ ꯃꯥ ꯊꯥꯏꯁꯤ ꯌꯦꯡꯉꯨ꯫ ꯅꯪ ꯀꯩ ꯅꯄꯨꯒꯤ ꯇꯝꯄꯥꯛꯇ ꯆꯣꯡꯈꯠꯂꯕꯣ? ꯑꯩꯈꯣꯏ ꯁꯣꯝꯗ ꯌꯦꯡꯉꯨ ꯃꯌꯥꯝ, ꯃꯥꯏꯀꯩ ꯃꯥꯏꯀꯩꯗ ꯍꯤꯡꯒꯣꯜ ꯎꯅꯔꯤ꯫ ꯁꯤꯒꯩ ꯃꯌꯥꯡꯁꯤꯡꯁꯤꯅ ꯆꯔꯨꯈꯣꯛꯁꯤꯡꯁꯦ ꯈꯥꯎꯗꯣꯛꯑꯒ ꯁꯤꯒ ꯍꯤꯡꯒꯣꯜ ꯎꯗꯣꯏꯅꯤ꯫ ꯀꯩ ꯅꯨꯃꯤꯠꯇ ꯈꯥꯎꯔꯨꯔ ꯀꯩ ꯅꯨꯃꯤꯠꯇ ꯎꯗꯣꯏꯕ? ꯑꯗꯨꯁꯨ ꯈꯔ ꯕꯦꯔ ꯈꯥꯅꯔꯤ꯫ ꯁꯤꯒꯤ ꯑꯥꯗꯩ ꯕꯦꯔꯁꯤꯗꯤ ꯀꯨꯝ ꯑꯃꯅ ꯊꯥ ꯂꯣꯏꯈ꯭ꯔꯕꯅꯤ ꯃꯣꯏꯒꯤ ꯏꯪꯈꯣꯜ꯫ ꯈꯣꯡ ꯉꯥꯎꯋꯦ ꯍꯥꯏꯔꯣ? ꯀꯗꯣꯝꯗ? ꯐꯣꯇꯣ ꯀꯥꯞꯄꯣ ꯍꯥꯏꯔꯣ ꯅꯉꯣꯟꯗ? ꯉꯥꯏꯈꯣꯗ, ꯃꯃꯥ ꯑꯣꯂꯥꯡꯕꯅ ꯁꯤꯗꯣꯔꯦ꯫ ꯃꯃꯥꯅ ꯑꯩ ꯄꯣꯡ ꯍꯋꯥꯏ ꯊꯥꯔꯨꯔꯣꯏ꯫ ꯄꯣꯡ ꯍꯋꯥꯏꯅ ꯁꯤꯗ ꯂꯩꯔꯦ, ꯁꯤ ꯗꯤꯕꯥꯁꯤꯒ꯫ ꯌꯥꯏꯉꯪꯒꯤ ꯗꯤꯕꯥꯁꯤꯒ ꯍꯥꯞꯄꯤꯅꯤ꯫ ꯁꯤꯅ ꯑꯃꯨꯕꯤ ꯍꯩꯗꯣꯛꯑꯦ꯫ ꯑꯁꯤꯅ ꯀꯃꯥꯏꯅ ꯊꯥꯗꯣꯏꯅꯣ, ꯃꯃꯥ? ꯑꯣ, ꯁꯨꯃꯥꯏꯅ ꯂꯜꯍꯟ ꯂꯜꯍꯜꯂꯒ꯫ ꯑꯣꯀꯦ꯫ ꯁꯤꯅ ꯀꯥꯁꯨꯠ ꯗꯦꯀꯥꯔ ꯃꯨꯁꯤꯟ ꯃꯨꯕꯤꯅꯤ꯫ ꯑꯣ, ꯁꯤꯗ ꯊꯥꯗ꯭ꯔꯣ, ꯁꯤ ꯂꯥꯏꯟꯁꯤꯗ? ꯍꯟꯗꯛꯅ ꯃꯌꯥꯝ ꯄꯣꯡ ꯍꯋꯥꯏꯃꯨꯛ ꯊꯥꯔꯤ꯫ ꯆꯨꯝꯅꯩ ꯅꯣꯔꯃꯦꯜ ꯍꯋꯥꯏ ꯊꯥꯕ ꯂꯣꯏꯔꯦ꯫ ꯍꯟꯗꯛꯁꯤꯅ ꯑꯃꯨꯕꯤ ꯍꯋꯥꯏ ꯍꯥꯏꯇꯥꯔꯦ꯫ ꯑꯍꯥꯟꯕꯩꯗꯣ ꯈꯔ ꯂꯟꯃꯟꯈ꯭ꯔꯦ ꯃꯃꯥꯅ꯫ ꯍꯟꯗꯛꯀꯤꯁꯦ ꯑꯃꯨꯛꯀ ꯀꯨꯡꯍꯜꯂꯦ꯫ ꯂꯨ ꯑꯍꯨꯝ ꯊꯥꯅ ꯂꯣꯏꯁꯜꯂꯦ ꯃꯌꯥꯝ, ꯑꯃꯨꯛꯇ ꯄꯨꯟꯅ ꯁꯣꯔꯠꯀꯠ ꯇꯧꯁꯟꯈ꯭ꯔꯦ꯫ ꯁꯤ ꯂꯩꯔꯦ꯫ ꯁꯤ ꯑꯍꯨꯝꯁꯤ ꯑꯃ ꯊꯥꯅ ꯂꯣꯏꯁꯜꯂꯦ꯫ ꯍꯧꯖꯤꯛ ꯁꯤ ꯈꯤꯇꯪ ꯉꯥꯏꯔꯦ꯫ ꯆꯥꯊꯣꯛꯑꯒ ꯄꯄꯥꯒ ꯑꯥ ꯆꯠꯎꯔꯦ ꯁꯨꯝ꯫ ꯑꯩꯈꯣꯏ ꯃꯆꯥꯊꯣꯏꯒꯤꯗꯨꯗꯤ ꯃꯆꯥꯊꯣꯏ ꯀꯧꯏ꯫ ꯇꯣꯇꯣꯏ ꯂꯥꯛꯀꯣ꯫ ꯍꯥꯏ ꯇꯧꯔꯛꯏ꯫ ꯀꯤꯇꯥ ꯑꯗꯨꯗꯤ? ꯑꯣꯏ, ꯑꯣꯏ꯫ ꯑꯩꯈꯣꯏ ꯃꯅꯥꯛꯀꯤ ꯗꯤꯗꯤꯁꯤꯡꯅ ꯑꯩꯒꯤ ꯕ꯭ꯂꯣꯛꯇꯣ ꯚꯤꯗꯤꯑꯣ ꯌꯦꯡꯉꯤ, ꯅꯨꯡꯉꯥꯏꯌꯦ꯫ ꯑꯗꯣ ꯀꯩ ꯃꯔꯣꯟ ꯉꯥꯡꯉꯤꯅꯣꯗꯤ ꯈꯪꯗꯦ ꯍꯥꯏ ꯃꯣꯏ꯫ ꯃꯔꯛ ꯃꯔꯛꯇ ꯕꯦꯡꯒꯣꯂꯤ ꯉꯥꯡꯉꯣ ꯍꯥꯏ꯫ ꯕ꯭ꯂꯣꯛꯇꯤ ꯌꯦꯡꯉꯦꯕꯀꯣ ꯃꯣꯏ, ꯐꯦꯁꯕꯨꯛ ꯈꯪꯗꯦ, ꯌꯨꯇꯨꯕ ꯈꯪꯗꯦ, ꯑꯗꯣ ꯃꯔꯣꯟꯗꯤ ꯈꯪꯗꯦ ꯍꯥꯏ, ꯅꯨꯡꯗꯤ ꯅꯨꯡꯉꯥꯏ ꯍꯥꯏ꯫ ꯑꯩꯈꯣꯏ ꯃꯆꯥꯊꯣꯏ ꯗꯤꯗꯤ, ꯃꯆꯥꯊꯣꯏ ꯎꯕ ꯉꯥꯎꯕꯅꯤ, ꯆꯦꯟꯈ꯭ꯔꯦ꯫ ꯁꯤꯅ ꯑꯇꯣꯝꯕꯤꯅꯤ, ꯑꯃꯈꯛꯀ ꯂꯩꯔꯤ, ꯇ꯭ꯌꯨꯁꯟꯗꯤ ꯂꯥꯛꯇꯦꯕ ꯍꯧꯖꯤꯛ ꯑꯍꯟꯗꯨꯅ꯫ ꯁꯤꯅ ꯂꯥꯁꯅꯤ ꯃꯌꯥꯝ, ꯂꯣꯏꯁꯜꯂꯦ꯫ ꯁꯤꯒ ꯈꯤꯇꯪ ꯍꯥꯞꯄꯒ ꯂꯣꯏꯔꯦ ꯄꯣꯡ ꯍꯋꯥꯏ ꯊꯥꯕ꯫ ꯑꯅꯤꯈꯛ ꯏꯅꯥꯛꯁꯤꯒ ꯇꯧꯔꯤꯁꯦ ꯌꯦꯡꯉꯨ꯫ ꯑꯣ ꯄꯤꯌꯥ, ꯃꯦꯔꯦ ꯄꯤꯌꯥ, ꯃꯦꯔꯦ ꯄꯤꯌꯥ, ꯄꯤꯌꯥ꯫ ꯍꯜꯂꯣ꯫ ꯑꯍꯣ, ꯍꯦꯂꯣ ꯍꯥꯏꯔꯣ, ꯍꯥꯏ ꯃꯌꯥꯝ ꯍꯥꯏꯔꯣ꯫ ꯑꯆꯥ, ꯃꯥ ꯀꯩꯅꯣꯅꯦ? ꯍꯥꯏ ꯃꯌꯥꯝ ꯇꯧꯔꯣ꯫ ꯑꯩ ꯁꯥꯅꯤ ꯍꯥꯏꯔꯣ꯫ ꯑꯩ ꯁꯥ꯫ ꯋꯥꯎ꯫ ꯁꯤꯒꯒꯤ ꯊꯥꯔꯤꯁꯤꯅ ꯑꯩꯈꯣꯏ ꯇꯨ ꯆꯥꯊꯣꯏ ꯗꯤꯗꯤ ꯍꯣꯏꯒꯤꯅꯤ, ꯃꯣꯏꯒꯤ꯫ ꯑꯩ ꯊꯥꯕ ꯂꯣꯏꯔꯦ꯫ ꯑꯁꯤ ꯑꯅꯤꯁꯦ ꯍꯌꯦꯡ ꯊꯥꯗꯣꯏꯔꯥ ꯈꯪꯗꯦ꯫ ꯉꯁꯤꯗꯗꯤ ꯅꯪꯉꯔꯣꯏ ꯊꯥꯖꯗꯦ꯫ ꯅꯨꯃꯤꯠꯁꯦ ꯌꯥꯝꯅ ꯃꯝꯁꯤꯜꯂꯛꯑꯦ, ꯊꯦꯡꯖꯤꯜꯂꯛꯑꯦ꯫ ꯑꯩꯕꯨꯗꯤ ꯊꯦꯡꯉꯦ ꯊꯣꯛꯄ, ꯃꯃꯥꯏꯗꯤ ꯈꯛ ꯉꯜꯂꯝꯃꯤ ꯊꯣꯛꯄ꯫ ꯇꯧꯔꯣ, ꯇꯧꯔꯣ꯫ ꯑꯩꯈꯣꯏ ꯃꯆꯥꯊꯣꯏ ꯌꯥꯝ ꯔꯤꯜꯒ ꯌꯥꯝ ꯈꯪꯉꯝꯃꯤꯅꯦ꯫ ꯑꯩ, ꯋꯥꯎ, ꯌꯥꯝ ꯍꯩꯅꯦ꯫ ꯌꯥꯝ ꯍꯩꯔꯝꯃꯤꯅꯦ꯫ ꯂꯥꯏꯛ ꯌꯨ ꯇꯥꯈ꯭ꯔꯣꯅ꯫ ꯆꯠꯂꯣ, ꯆꯠꯂꯣ꯫ ꯗꯤꯗꯤ ꯇꯧꯗꯣꯔꯦ꯫ দিশা পয়লা, হে পয়লা করবো। আচ্ছা, ওকে। ꯑꯐꯥꯎꯕꯤ ꯃꯥꯟꯗ꯭ꯔꯥ? ꯃꯤꯒ ꯇꯧꯍꯟꯗꯦ, ꯃꯥ ꯍꯥꯟꯅ ꯐꯥꯁ ꯇꯧꯗꯣꯔꯦ꯫ ꯏꯟꯁꯇꯥꯒ꯭ꯔꯥꯝꯒꯤ ꯔꯤꯜ ꯅꯠꯇꯅꯤ ꯃꯥꯅ ꯇꯧꯔꯤ ꯂꯤꯂꯥꯁꯤꯡꯁꯦ꯫ ꯑꯩ ꯂꯣꯏꯔꯦ꯫ ꯁꯤꯈꯛ ꯂꯦꯝꯍꯧꯔꯦ ꯃꯔꯨ꯫ ꯍꯥꯏ ꯄꯤꯌꯥ꯫ ꯊꯝꯃꯣ, ꯃꯥ ꯂꯣꯏꯁꯟꯗ꯭ꯔꯣꯕ? ꯊꯥꯈꯣ ꯍꯥꯏꯔꯣ? ꯍꯋꯥꯏ꯫ ꯂꯦꯝꯃꯤ ꯄꯣꯡ ꯍꯋꯥꯏ꯫ ꯍꯥ? ꯀꯨꯡꯅꯥꯅꯤ, ꯀꯨꯡꯅꯥ ꯍꯥꯞꯄꯝꯃꯤ꯫ ꯁꯤ ꯑꯅꯤꯁꯦ ꯂꯣꯏꯔꯦ꯫ ꯑꯥꯗꯤ ꯑꯅꯤꯁꯦ ꯋꯥꯠꯂꯤ꯫ ꯑꯍꯨꯝꯅꯤꯅꯦ꯫ ꯑꯍꯨꯝ ꯅꯠꯇꯦ, ꯃꯔꯤꯅꯤꯅꯦ, ꯑꯣꯏꯃꯥ꯫ ꯄꯄꯥ ꯇꯧꯔꯤꯁꯦ ꯊꯥꯔ ꯃꯔꯤꯅꯤ꯫ ꯄꯄꯥ ꯇꯧꯔꯤꯁꯦ ꯈꯣꯂꯥ ꯑꯣꯏꯗꯣꯏꯔꯣ, ꯃꯃꯥ? ꯈꯣꯂꯥꯒ ꯊꯝꯃꯔꯣꯏꯗ꯭ꯔꯥ? ꯆꯩ ꯈꯔ ꯊꯥꯔꯝꯃꯦ, ꯑꯗꯨꯒ ꯑꯩꯒꯤ ꯄꯣꯌꯣ ꯃꯌꯥꯝꯁꯦ ꯄꯨꯅ ꯂꯥꯛꯑꯦ, ꯕꯥꯜꯇꯤꯟꯗꯩ ꯀꯔꯤꯗꯩ꯫ ꯑꯁꯤꯇ ꯅꯠꯇꯦ, ꯑꯃꯨꯛꯀ ꯑꯃꯨꯛ ꯆꯠꯂꯨꯗꯣꯏꯅꯦꯕꯀꯣ, ꯍꯥꯏꯗꯤ ꯃꯈꯨꯠ ꯁꯪꯗ꯭ꯔꯦ꯫ ꯉꯁꯥꯏ ꯆꯥ ꯄꯨꯔꯛꯄ ꯀꯩ ꯀꯥꯗꯣ ꯑꯗꯨ ꯑꯃꯨꯛ ꯂꯧꯔꯨꯗꯣꯏꯅꯤ꯫ ꯁꯤ ꯊꯅꯝꯃꯒ꯫ ꯑꯗꯨꯒ ꯃꯌꯥꯝ, ꯉꯁꯤꯒꯤ ꯕ꯭ꯂꯣꯒꯁꯦ ꯁ꯭ꯋꯥꯏꯁꯤꯒ ꯂꯣꯏꯁꯤꯜꯂꯒꯦꯕꯀꯣ꯫ ꯁꯟꯗꯥ ꯇꯥꯔꯦ, ꯂꯥꯏꯊꯣꯛ ꯊꯥꯟꯗꯣꯛꯎꯔꯒꯦ, ꯊꯦꯡꯖꯤꯜꯂꯦ꯫ ꯑꯗꯣ ꯉꯁꯤꯒꯤ ꯕ꯭ꯂꯣꯒꯁꯦꯀꯣ, ꯇꯦꯟꯕꯨꯗꯤ ꯇꯦꯟꯕꯅꯤꯗꯤ ꯀꯩꯁꯨꯝꯁꯨ ꯑꯍꯦꯟꯕ ꯌꯥꯎꯗꯦ, ꯑꯗꯨꯝ ꯍꯋꯥꯏ ꯆꯦꯡꯋꯥꯏ ꯊꯥꯕꯅꯦꯀꯣ꯫ ꯑꯩꯅ ꯑꯗꯨꯝ ꯎꯠꯅꯤꯡꯅ ꯎꯠꯆꯔꯛꯄꯅꯤ꯫ ꯑꯗꯣ ꯃꯌꯥꯝ, ꯉꯁꯤꯒꯤꯗꯤꯀꯣ ꯁ꯭ꯋꯥꯏꯁꯤꯒ ꯀꯥꯏꯅꯔꯁꯤ꯫ ꯃꯊꯪꯒꯤ ꯕ꯭ꯂꯣꯒꯇ ꯑꯃꯨꯛ ꯎꯅꯔꯁꯤ꯫ ꯅꯨꯡꯉꯥꯏꯕꯗꯤ ꯁꯕꯁꯀ꯭ꯔꯥꯏꯕ ꯑꯃ, ꯂꯥꯏꯛ ꯑꯃ ꯇꯧꯁꯟꯕꯤꯔꯝꯃꯨꯀꯣ꯫